ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯑꯃꯨꯛ ꯄꯨꯗꯨꯅ ꯂꯥꯛꯆꯔꯦ ꯋꯥꯔꯤ ꯑꯁꯤꯕꯨ ꯊꯥꯕꯤꯔꯛꯄꯅ ꯅꯤꯀꯥꯁꯇꯤꯒꯤ ꯊꯥꯏꯅ ꯃꯇꯝ ꯑꯃꯒꯤ ꯋꯥꯔꯤꯅꯤ ꯈꯨꯜ ꯑꯃꯗ ꯇꯣꯝꯄꯣꯛ ꯀꯧꯕ ꯅꯨꯄꯥ ꯑꯃ ꯂꯩꯔꯝꯃꯤ ꯇꯣꯝꯄꯣꯛꯀꯤ ꯃꯆꯥꯅꯨꯄꯤ ꯑꯃꯗꯤ ꯃꯆꯥꯅꯨꯄꯥ ꯑꯃꯁꯨ ꯂꯩꯔꯝꯃꯤ ꯃꯆꯥꯅꯨꯄꯤꯒꯤ ꯃꯤꯡꯅ ꯂꯥꯡꯂꯦꯟ ꯀꯧꯔꯝꯃꯤ ꯑꯗꯨꯒ ꯃꯆꯥꯅꯨꯄꯥꯒꯤ ꯃꯤꯡꯅ ꯌꯥꯏꯊꯣꯏ ꯀꯧꯔꯝꯃꯤ ꯇꯣꯝꯄꯣꯛꯀꯤ ꯅꯨꯄꯤ ꯊꯥꯔꯤꯛ ꯌꯥꯝꯅ ꯀꯟꯅ ꯅꯥꯕꯗꯒꯤ ꯂꯩꯈꯤꯔꯝꯗꯦ ꯃꯗꯨꯗꯒꯤ ꯇꯣꯝꯄꯣꯛꯅ ꯊꯕꯛ ꯁꯨꯕ ꯆꯠꯄꯗ ꯇꯥꯊꯣꯠꯄꯨ ꯑꯇꯣꯝꯕꯤ ꯑꯣꯏꯅ ꯃꯌꯨꯝꯗ ꯄꯨꯔꯛꯂꯝꯃꯤ ꯇꯣꯝꯄꯣꯛ ꯌꯨ ꯌꯥꯝꯅ ꯊꯛꯃꯟꯕꯗꯒꯤ ꯁꯤꯈꯤꯔꯝꯃꯤ ꯆꯍꯤ ꯈꯔꯁꯨ ꯍꯧꯖꯤꯟꯈ꯭ꯔꯦ ꯑꯌꯨꯛꯅꯤ ꯂꯥꯡꯂꯦꯟ ꯁꯨꯃꯥꯡ ꯋꯥꯏ ꯇꯩꯔꯤ ꯇꯥꯊꯣꯠꯁꯨ ꯃꯁꯝ ꯃꯅꯥ ꯄꯨꯟꯗꯨꯅ ꯃꯄꯥꯟꯗ ꯊꯣꯛꯂꯛꯏ ꯀꯔꯤꯅꯣ ꯇꯧꯔꯤꯁꯤꯗꯤ ꯍꯦꯛ ꯍꯧꯒꯠꯂꯛꯄꯒ ꯅꯨꯔꯥ ꯆꯐꯨꯁꯦ ꯍꯥꯟꯅ ꯎꯔꯦꯅ ꯇꯧꯔꯤꯁꯤꯗꯤ ꯍꯥꯏ ꯃꯤꯅꯥꯏ ꯅꯨꯕꯤ ꯅꯪꯅ ꯃꯤꯗ ꯎꯗꯕ꯭ꯔꯥ ꯃꯤ ꯍꯧꯒꯠꯂꯛꯏꯁꯦ ꯃꯤ ꯍꯧꯒꯠꯂꯛꯑꯦ ꯈꯪꯂꯗꯤ ꯅꯨꯔꯥ ꯆꯐꯨꯗꯣ ꯅꯥꯀꯜ ꯑꯃꯗ ꯊꯝꯃꯝꯕ ꯀꯩꯗꯧꯒꯦꯅꯦꯍꯦ 이마 우사하우드레 까리에 우사하우드레 까이나 낭나 떠리나 떠리도 아이나 로이나 캉바자니 낭나 이세 다우 야다나 바하이나 슬리바 나트로 이마 아이타 생나 우사하우다바니 하이다 하이라가나 녹타사나 더기 아이고 아이 시즌가 바자니 짜피로스 야바 거벌레이디 마마이 생시부 까리나가 살뻔노 캉데 어토오너스 이가이 캉키드라바자니 ꯂꯥꯡꯂꯦꯟ ꯗ ꯉꯥꯡꯕ ꯌꯥꯕ ꯉꯥꯡꯂꯝꯃꯒ ꯇꯥꯊꯣꯠꯇꯨ ꯏꯃꯨꯡꯗ ꯆꯪꯈꯤꯔꯝꯃꯤ ꯂꯥꯡꯂꯦꯟ ꯇꯥꯊꯣꯠꯇ ꯅꯤꯡꯉꯝꯗ ꯌꯦꯡꯗꯨꯅ ꯂꯩꯍꯧꯏ ꯇꯥꯊꯣꯠ ꯃꯆꯥꯅꯨꯄꯤ ꯊꯥꯔꯤꯛꯀꯤ ꯀꯥꯗ ꯆꯪꯗꯨꯅ ꯃꯆꯥꯅꯨꯄꯤꯕꯨ ꯍꯧꯗꯣꯛꯏ ꯊꯥꯔꯤꯛ ꯊꯥꯔꯤꯛ ꯍꯧꯒꯠꯂꯅꯤ ꯅꯪꯕꯣ ꯅꯪ ꯑꯃꯀꯣ ꯌꯥꯍꯧꯁꯤ ꯃꯇꯪ ꯉꯜꯂꯨ ꯍꯥꯏꯕꯁꯦ ꯌꯥꯕ ꯀꯧꯕ ꯂꯩꯇꯦꯗꯀꯣ ꯏꯃꯥ ꯑꯩ ꯉꯥꯛꯇꯪ ꯇꯨꯝꯈꯤꯒꯦ ꯇꯨꯝꯁꯤꯠꯀ ꯑꯃꯠꯇ ꯐꯥꯗ꯭ꯔꯤ ꯁ꯭ꯋꯥꯏꯗ ꯑꯝꯇ ꯂꯥꯡꯉꯛꯈꯤꯅꯣ ꯏꯆꯥꯕꯨ ꯇꯨꯝꯁꯤꯠ ꯐꯥꯗ꯭ꯔꯤꯕ꯭ꯔꯥꯅꯦ ꯇꯨꯝꯃꯣ ꯇꯨꯝꯃꯣ 이마 짝 ꯂꯣꯏꯔꯀꯥꯟꯗ ꯑꯃꯨꯛ ꯍꯧꯗꯣꯛꯄꯤꯔꯛꯑꯒꯦ ꯑꯁꯤ ꯍꯥꯏꯗꯨꯅ ꯇꯥꯊꯣꯠ ꯃꯆꯥꯅꯨꯄꯤꯒꯤ ꯀꯥꯗꯒꯤ ꯑꯃꯨꯛ ꯊꯣꯛꯈꯤꯔꯝꯃꯤ ꯂꯥꯡꯂꯦꯟ ꯆꯥꯛ ꯊꯣꯡꯂꯤ ꯇꯥꯊꯣꯠ ꯆꯠꯄ ꯌꯥꯕ ꯆꯠꯂꯨꯔꯕ ꯃꯇꯨꯡꯗ ꯆꯥꯛꯈꯨꯝꯗ ꯆꯪꯂꯛꯂꯤ ꯅꯪꯗꯤ ꯆꯥꯛ ꯂꯣꯏꯗ꯭ꯔꯤꯕ ꯑꯣꯏꯔꯦ ꯍꯧꯖꯤꯛ ꯐꯥꯎꯕ ꯉꯁꯥꯏꯗꯒꯤ ꯀꯔꯤ ꯇꯧꯔꯒ ꯂꯩꯒꯦ ꯆꯥꯛꯁꯤꯕꯨ ꯑꯍꯤꯡ ꯅꯣꯡꯌꯥꯏꯗ ꯆꯥꯔꯁꯤ ꯍꯥꯏꯔꯣ ꯏꯃꯥ ꯆꯥꯛ ꯊꯣꯡꯅꯕ ꯁꯤꯡ ꯂꯩꯔꯝꯗꯕꯗꯨꯗ ꯁꯤꯡ ꯊꯤꯔꯨꯕꯗ ꯈꯔ ꯊꯦꯡꯗꯣꯛꯈ꯭ꯔꯦ ꯈꯨꯝꯕꯒꯗꯤ ꯌꯥꯝꯅ ꯍꯩꯈ꯭ꯔꯦꯗ ꯃꯆꯤꯟ ꯑꯁꯤ ꯑꯋꯥꯠꯄ ꯀꯧꯕ ꯂꯩꯇꯦ ꯆꯥꯛꯇꯣ ꯁꯠ ꯂꯣꯏꯁꯤꯜꯂꯨ ꯅꯁꯛꯇꯣ ꯌꯦꯡꯅꯤꯡꯗꯦ ꯀꯔꯤ ꯊꯣꯛꯏꯅ ꯇꯧꯔ ꯁꯥꯏꯅꯣ ꯈꯪꯗꯦ ꯇꯥꯊꯣꯠ ꯉꯥꯡꯗꯨꯅ ꯆꯥꯛꯈꯨꯝ ꯑꯗꯨꯗꯒꯤ ꯊꯣꯛꯈꯤꯔꯝꯃꯤ ꯅꯨꯡꯗꯥꯡ ꯋꯥꯏꯔꯝꯅꯤ ꯂꯥꯡꯂꯦꯟ ꯏꯃꯨꯡꯗ ꯐꯤ ꯊꯨꯞꯇꯨꯅ ꯂꯩꯔꯤ ꯇꯥꯊꯣꯠꯅ ꯃꯄꯥꯟꯗꯒꯤ ꯂꯥꯎꯔꯛꯏ ꯂꯥꯡꯂꯦꯟ ꯂꯥꯡꯂꯦꯟ ꯏꯃꯨꯡ ꯑꯗꯨꯗ ꯀꯩꯗꯧꯔꯤꯅꯣ ꯃꯄꯥꯟꯗ ꯆꯥꯔꯤ ꯈꯣꯠꯂꯤꯁꯤ ꯂꯣꯏꯁꯤꯟꯕ ꯌꯥꯗ꯭ꯔꯣ ꯏꯃꯨꯡ ꯑꯁꯤꯗ ꯁꯨꯔꯨ ꯁꯨꯔꯨ ꯂꯩꯁꯤꯟꯗꯨꯅ ꯂꯩꯔꯤꯗꯨꯕꯨ ꯀꯔꯤꯒꯤꯅꯣ ꯍꯥꯏꯕꯅꯤ ꯂꯥꯡꯂꯦꯟ ꯏꯃꯨꯡꯗꯒꯤ ꯊꯣꯛꯂꯛꯏ ꯑꯗꯨꯒ ꯏꯃꯥ ꯀꯩꯗꯧꯔꯕꯒꯦ ꯏꯃꯥ ꯀꯩꯗꯧꯔꯕꯒꯦ ꯀꯥꯏꯅ ꯍꯩ ꯅꯪ ꯅꯃꯤꯠꯇꯣ ꯇꯥꯡꯕ꯭ꯔꯣ ꯌꯥꯁꯪꯂꯛꯑꯦ ꯈꯪꯂꯗꯤ ꯆꯥꯏꯔꯤꯕ ꯈꯣꯠꯂꯤꯕꯁꯤꯡꯁꯤ ꯂꯣꯏꯁꯤꯟꯕ ꯀꯩꯗꯧꯒꯦ ꯃꯤꯔꯦꯝꯁꯤꯡꯁꯤꯗꯤ ꯅꯣꯏ ꯂꯩꯌꯦꯅ ꯀꯔꯤꯕꯨ ꯀꯥꯟꯅꯗꯣꯏꯅꯣ ꯆꯥꯕꯒ ꯊꯛꯄꯒ ꯏꯃꯥ ꯑꯩ ꯏꯃꯨꯡꯗ ꯊꯕꯛ ꯈꯔ ꯂꯣꯏꯁꯤꯟꯖꯔꯨꯕꯅꯤ ꯅꯪ ꯈꯣꯡꯈꯨꯠ ꯍꯥꯝꯅꯕ ꯏꯁꯤꯡꯗꯤ ꯁꯣꯛꯎꯔꯕ꯭ꯔꯥ ꯉꯁꯥꯏꯅ ꯁꯣꯛꯇꯨꯅ ꯊꯝꯖꯔꯝꯂꯕꯅꯤ ꯊꯥꯔꯤꯛꯇꯤ ꯏꯃꯨꯡꯗ ꯂꯩꯈꯤꯕ꯭ꯔꯥ ꯂꯩꯇꯤꯌꯦ ꯊꯕꯛ ꯑꯃ ꯆꯠꯂꯨꯅꯤ ꯍꯥꯏꯔꯝꯕꯅꯤ ꯃꯗꯨꯒꯤ ꯑꯉꯥꯡꯗꯨꯁꯨ ꯍꯨꯏꯅ ꯑꯣꯜꯂꯛꯄ꯭ꯔꯥ ꯈꯪꯗꯦ ꯌꯨꯝꯁꯤꯗ ꯉꯥꯏꯍꯥꯛꯇ ꯐꯥꯎꯕ ꯂꯩꯇꯦꯕ ꯑꯁꯤ ꯍꯥꯏꯗꯨꯅ ꯇꯥꯊꯣꯠꯇꯣ ꯃꯥꯒꯤ ꯀꯥꯗ ꯉꯥꯡꯗꯨꯅ ꯆꯪꯈꯤ ꯂꯥꯡꯂꯦꯟꯁꯨ ꯇꯥꯊꯣꯠꯅ ꯆꯪꯈꯤꯕꯒ ꯏꯃꯨꯡꯗꯒꯤ ꯁꯨꯝꯆꯤꯠ ꯂꯧꯊꯣꯛꯇꯨꯅ ꯃꯥꯡꯒꯣꯜ ꯋꯥꯏ ꯇꯥꯁꯤꯜꯂꯤ ꯃꯇꯥꯡꯗꯨꯗ ꯃꯄꯥꯅꯨꯄꯥ ꯌꯥꯏꯊꯣꯏꯁꯨ ꯁꯟ ꯁꯦꯟꯕ ꯑꯗꯨ ꯍꯜꯂꯛꯂꯝꯃꯤ ꯌꯥꯏꯊꯣꯏ ꯅꯪ ꯍꯜꯂꯛꯑꯕꯣ ꯍꯣꯏ ꯏꯆꯦ ꯍꯜꯂꯛꯑꯦ ꯆꯠꯂꯣ ꯆꯠꯂꯣ ꯅꯈꯣꯡ ꯅꯈꯨꯠꯀꯗꯣ ꯍꯥꯝꯗꯣꯛꯎꯔꯣ ꯉꯥꯛꯇꯪ ꯂꯩꯔꯒ ꯏꯆꯦ ꯆꯥꯛ ꯊꯣꯡꯕꯤꯔꯒꯦ ꯍꯣꯏ ꯏꯆꯦ ꯌꯥꯏꯊꯣꯏꯁꯨ ꯃꯈꯣꯡ ꯃꯈꯨꯠ ꯍꯥꯝꯕ ꯄꯨꯈ꯭ꯔꯤꯔꯣꯝꯗ ꯆꯠꯈꯤꯔꯝꯃꯤ ꯑꯁꯨꯝꯅ ꯅꯨꯃꯤꯠ ꯑꯗꯨꯁꯨ ꯍꯧꯈꯤꯔꯝꯃꯤ ꯃꯧ ꯈꯔ ꯇꯨꯔꯦꯜ ꯑꯗꯨꯗ ꯐꯤ ꯁꯨꯅ ꯁꯨꯅ ꯂꯥꯡꯂꯦꯟ ꯃꯆꯤꯟ ꯃꯧꯄ꯭ꯋꯥꯒꯤ ꯃꯔꯝꯗ ꯋꯥꯔꯤ ꯁꯥꯟꯅꯔꯤ ꯃꯧ ꯑꯃꯅ ꯏꯆꯦꯁꯤꯡ ꯑꯩꯗꯤ ꯂꯥꯡꯂꯦꯟꯒꯤ ꯃꯆꯤꯟ ꯃꯧꯄ꯭ꯋꯥꯁꯦ ꯑꯣꯟꯊꯣꯛꯅ ꯅꯨꯡꯁꯤꯈ꯭ꯔꯦ ꯑꯗꯨꯅꯦ ꯍꯥꯏꯁꯦ ꯇꯥꯊꯣꯠ ꯍꯥꯏꯕꯤ ꯑꯇꯣꯝꯕꯤꯁꯤꯅ ꯂꯥꯡꯂꯦꯟꯗ ꯑꯣꯠꯂꯤꯁꯦ ꯑꯩꯗꯤ ꯌꯦꯡꯕꯒ ꯑꯃꯠꯇ ꯉꯝꯗ꯭ꯔꯦꯗ ꯏꯆꯦꯁꯤꯡ ꯑꯇꯣꯝꯕꯤ ꯍꯥꯏꯕꯁꯦ ꯑꯣꯟꯊꯣꯛꯅꯁꯨ ꯉꯝꯈ꯭ꯔꯕꯖꯥꯠꯅꯤ ꯃꯣꯏꯅ ꯉꯝꯗꯕ ꯑꯃꯠꯇ ꯍꯦꯛ ꯂꯩꯇꯦ ꯇꯥꯊꯣꯠ ꯍꯥꯏꯔꯤꯁꯤꯁꯨ ꯄꯨꯔꯥ ꯃꯑꯣꯡ ꯑꯃꯒꯤ ꯃꯧꯅꯤꯀꯣ ꯊꯕꯛꯅ ꯃꯔꯣꯜ ꯑꯃ ꯁꯨꯅꯤꯡꯗ꯭ꯔꯤꯕ ꯃꯣꯠꯄꯅ ꯃꯔꯣꯜ ꯑꯃ ꯃꯣꯠꯂꯤꯕ ꯃꯁꯤꯕꯨ ꯇꯣꯝꯄꯣꯛꯅ ꯀꯔꯝꯅ ꯆꯦꯜꯂꯛꯏꯕꯖꯥꯠꯅꯣ ꯇꯣꯝꯄꯣꯛꯅ ꯆꯦꯜꯂꯛꯏ ꯑꯣꯏꯔꯝꯃꯣꯏ ꯇꯧ ꯉꯝꯃꯤ ꯇꯥꯊꯣꯠ ꯍꯥꯏꯕꯤꯁꯦ ꯑꯁꯤꯅ ꯐꯥꯔꯤ ꯑꯣꯏꯔꯝꯅꯤ ꯑꯣꯏꯔꯝꯅꯤ ꯑꯗꯣ ꯏꯆꯦ
ꯑꯩꯗꯤ ꯂꯥꯡꯂꯦꯟ ꯃꯆꯤꯟ ꯃꯧꯄ꯭ꯋꯥꯁꯦ ꯇꯥꯊꯣꯠꯅꯒ ꯃꯌꯨꯝꯗꯒꯤ ꯇꯥꯟꯊꯣꯛꯄꯤꯈꯤꯒꯗ꯭ꯔꯥ ꯍꯥꯏꯅꯅꯦ ꯈꯜꯂꯤꯕꯅꯤ ꯍꯦꯔꯥ ꯃꯥꯅ ꯑꯗꯨꯃꯥꯏꯅ ꯍꯦꯛꯇ ꯇꯧꯕ ꯌꯥꯕ꯭ꯔꯣ ꯑꯗꯨꯃꯥꯏꯅꯒ ꯇꯧꯔꯗꯤ ꯃꯥ ꯂꯩꯀꯥꯏ ꯍꯨꯞꯇꯅ ꯃꯍꯥꯛꯁꯨ ꯌꯨꯝ ꯑꯗꯨꯗꯒꯤ ꯇꯥꯟꯊꯣꯛꯈꯤꯒꯗꯕꯅꯤ ꯃꯍꯥꯛꯀꯤ ꯃꯆꯥꯅꯨꯄꯤ ꯋꯥꯆꯦꯠꯇ ꯃꯤꯍꯨꯟ ꯍꯨꯟꯕꯤ ꯃꯥꯟꯕꯤꯗꯣ ꯃꯩꯇꯥꯟꯒ ꯄꯥꯡꯈꯛ ꯑꯣꯏꯕꯤ ꯑꯗꯨꯁꯨ ꯃꯃꯥꯒ ꯆꯞ ꯍꯦꯛ ꯃꯥꯟꯅꯩ ꯃꯆꯤꯟꯅ ꯃꯔꯣꯜ ꯑꯃ ꯀꯜꯂꯤꯕ ꯑꯍꯟꯗ ꯀꯔꯤ ꯉꯥꯡꯒꯅꯤ ꯈꯣꯠꯀꯅꯤꯁꯨ ꯈꯪꯗꯦ ꯑꯣꯟꯊꯣꯛꯅꯁꯨ ꯅꯨꯡꯁꯤꯈꯤꯗ꯭ꯔꯕꯖꯥꯠꯅꯤ ꯃꯃꯥ ꯃꯆꯥꯗꯣ ꯏꯆꯦ ꯆꯞ ꯍꯦꯛ ꯃꯥꯟꯅꯕꯅꯤ ꯃꯃꯥꯒꯤ ꯃꯆꯥꯅꯤꯅ ꯑꯁꯨꯝꯅ ꯃꯧꯁꯤꯡ ꯑꯗꯨ ꯋꯥꯔꯤ ꯁꯥꯟꯅꯔꯝꯃꯤ ꯅꯨꯡꯊꯤꯜ ꯇꯥꯂꯛꯅꯤ ꯊꯥꯖ ꯊꯝꯕꯥꯜ ꯊꯣꯏꯅꯨ ꯂꯦꯝꯕꯤ ꯃꯇꯥꯔꯣꯏ ꯂꯥꯡꯂꯦꯟꯒꯤ ꯌꯨꯝꯗ ꯍꯩꯅꯧ ꯄꯨꯗꯨꯅ ꯂꯥꯛꯂꯝꯃꯤ ꯁꯨꯃꯥꯡꯗꯒꯤ ꯃꯇꯥꯔꯣꯏ ꯂꯦꯝꯕꯤꯅ ꯏꯇꯥ ꯂꯥꯡꯂꯦꯟ ꯑꯩꯈꯣꯏ ꯂꯥꯛꯂꯤꯌꯦ ꯂꯥꯡꯂꯦꯟ ꯃꯇꯥꯔꯣꯏꯅ ꯀꯧꯕ ꯑꯗꯨ ꯇꯥꯔꯗꯨꯅ ꯊꯣꯛꯂꯛꯏ ꯑꯗꯨꯒ ꯏꯇꯥ ꯅꯣꯏ ꯂꯥꯛꯏꯔꯣ ꯀꯥꯈꯠꯂꯛꯎ ꯂꯥꯛꯑꯣ ꯃꯇꯥꯔꯣꯏꯁꯤꯡ ꯑꯗꯨꯁꯨ ꯀꯥꯈꯠꯂꯛꯇꯨꯅ ꯂꯥꯡꯂꯦꯟ ꯊꯥꯔꯤꯕ ꯐꯛ ꯑꯗꯨꯗ ꯃꯈꯣꯏ ꯄꯨꯟꯅ ꯐꯝꯃꯤꯟꯅꯩ ꯏꯇꯥ ꯅꯣꯏꯕꯨ ꯁꯨꯝ ꯂꯥꯛꯏꯔꯣ ꯅꯠꯇ꯭ꯔꯒ ꯀꯔꯤ ꯂꯩꯔꯒꯦ ꯃꯇꯥꯔꯣꯏ ꯂꯦꯝꯕꯤꯅ ꯍꯥꯏꯔꯛꯂꯝꯃꯤ ꯏꯇꯥ ꯍꯩ ꯆꯥꯁꯤꯅ ꯂꯥꯛꯏꯅꯦ ꯏꯇꯥ ꯂꯥꯡꯂꯦꯟ ꯄꯨꯈꯝꯂꯥ ꯀꯣꯝꯄꯥꯛꯂꯥ ꯑꯃ ꯍꯦꯛꯇ ꯄꯨꯊꯣꯔꯛꯑꯣ ꯍꯩꯅꯧꯁꯤꯡ ꯃꯆꯦ ꯍꯣꯏ ꯏꯇꯥ ꯑꯩ ꯄꯨꯊꯣꯔꯛꯀꯦ ꯂꯥꯡꯂꯦꯟ ꯏꯃꯨꯡꯗ ꯆꯪꯗꯨꯅ ꯄꯨꯈꯝ ꯑꯃꯒ ꯊꯥꯡ ꯑꯃꯒ ꯄꯨꯊꯣꯛꯇꯨꯅ ꯊꯣꯛꯂꯛꯏ ꯃꯇꯥꯔꯣꯏ ꯊꯝꯕꯥꯜꯅ ꯏꯇꯥ ꯂꯥꯡꯂꯦꯟ ꯏꯃꯥ ꯂꯩꯇ꯭ꯔꯣ ꯂꯩꯇꯤꯌꯦ ꯊꯕꯛ ꯆꯠꯈꯤꯕꯅꯤ ꯊꯣꯏꯅꯨꯅ ꯃꯥꯗꯤ ꯀꯔꯤ ꯊꯕꯛ ꯆꯠꯈ꯭ꯔꯤꯕ ꯊꯝꯕꯥꯜꯅ ꯑꯁ ꯏꯇꯥ ꯊꯣꯏꯅꯨ ꯅꯪꯁꯨ ꯈꯪꯃꯟꯈꯤꯗ꯭ꯔꯦꯍꯦ ꯏꯇꯥ ꯂꯥꯡꯂꯦꯟꯒꯤ ꯃꯃꯥꯒꯤ ꯊꯕꯛꯄꯨ ꯀꯔꯤꯕꯨ ꯑꯣꯏꯔꯨꯅꯦꯒꯦ ꯂꯩꯀꯥꯏꯗ ꯃꯤꯋꯥ ꯉꯥꯡꯅꯕ ꯅꯠꯇꯅ ꯑꯁꯤ ꯍꯥꯏꯗꯨꯅ ꯃꯇꯥꯔꯣꯏꯁꯤꯡ ꯑꯗꯨ ꯄꯨꯟꯅ ꯅꯣꯛꯂꯝꯃꯤ ꯃꯇꯥꯔꯣꯏꯁꯤꯡꯗꯨꯁꯨ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡꯗ ꯃꯌꯨꯝꯗ ꯍꯟꯅꯈꯤꯔꯝꯃꯤ ꯅꯨꯡꯗꯥꯡꯒꯤ ꯆꯥꯛ ꯆꯥꯅꯕ ꯃꯇꯝꯅꯤ ꯂꯥꯡꯂꯦꯟ ꯍꯣꯏꯒꯤ ꯏꯃꯨꯡꯗꯣ ꯆꯥꯛ ꯆꯥꯔꯤ ꯂꯥꯡꯂꯦꯟꯅ ꯑꯋꯥꯠ ꯑꯄꯥ ꯌꯦꯡꯂꯤ ꯇꯥꯊꯣꯠ ꯆꯥꯛꯈꯣꯝ ꯑꯃ ꯍꯨꯞꯄꯒ ꯁꯥꯎꯅ ꯍꯥꯏꯔꯤ ꯍꯩ ꯃꯤꯅꯥꯏ ꯅꯨꯄꯤ ꯆꯥꯛ ꯏꯟꯖꯥꯡꯁꯤꯕꯨ ꯁꯨꯃꯥꯏꯅ ꯀꯅꯥ ꯊꯣꯡꯉꯨ ꯍꯥꯏꯒꯦ ꯁꯤꯒꯤ ꯆꯥꯛ ꯏꯟꯖꯥꯡꯁꯤꯗꯤ ꯂꯩꯈꯤꯗ꯭ꯔꯕ ꯅꯃꯥꯗꯨꯗ ꯄꯤꯖꯔꯨꯁꯨ ꯆꯠꯂꯣ ꯑꯁꯤ ꯍꯥꯏꯗꯨꯅ ꯇꯥꯊꯣꯠ ꯆꯥꯛ ꯄꯨꯈꯝ ꯑꯗꯨꯗ ꯃꯈꯨꯠ ꯍꯥꯝꯖꯤꯟꯗꯨꯅ ꯁꯥꯎꯅ ꯊꯣꯛꯈꯤꯔꯝꯃꯤ ꯊꯔꯤꯛꯁꯨ ꯃꯃꯥꯒꯤ ꯃꯤꯆꯪ ꯆꯪꯗꯨꯅ ꯍꯥꯏꯔꯤ ꯍꯥꯏꯁꯨ ꯍꯥꯏꯕꯅꯤ ꯏꯆꯦꯁꯨ ꯆꯥꯛ ꯏꯟꯁꯥꯡꯁꯤꯃꯇꯗꯤꯅꯦ ꯍꯥꯎꯅ ꯊꯣꯡꯕ ꯀꯩꯗꯧꯋꯦ ꯈꯪꯗꯦ ꯂꯩꯗ꯭ꯔꯕꯅꯤꯅ ꯀꯔꯤꯃꯠꯇ ꯄꯥꯝꯃꯨꯕ ꯈꯪꯗ꯭ꯔꯕ ꯃꯥꯜꯂꯤ ꯑꯁꯤ ꯍꯥꯏꯗꯨꯅ ꯊꯔꯤꯛꯁꯨ ꯆꯥꯛꯈꯨꯝ ꯑꯗꯨꯗꯒꯤ ꯊꯣꯛꯈꯤꯔꯝꯃꯤ ꯂꯥꯡꯂꯦꯟ ꯃꯄꯤ ꯇꯥꯅ ꯀꯞꯄꯤ ꯌꯥꯏꯊꯣꯏꯅ ꯃꯆꯦꯕꯨ ꯊꯦꯝꯖꯤꯟꯕꯤ ꯏꯆꯦ ꯀꯩꯒꯤ ꯀꯞꯄꯤꯅꯣ ꯃꯣꯏꯗꯤ ꯑꯁꯨꯃꯥꯏꯅ ꯑꯗꯨꯝ ꯇꯧꯗꯨꯅ ꯂꯩꯔꯗꯨꯕꯨ ꯑꯩꯒ ꯄꯨꯟꯅ ꯆꯥꯛ ꯆꯥꯊꯣꯛꯑꯁꯤ ꯂꯥꯛꯑꯣ ꯂꯥꯡꯂꯦꯟ ꯃꯧꯄ꯭ꯋꯥ ꯅꯨꯄꯥ ꯅꯨꯡꯉꯥꯏꯔꯣꯏ ꯈꯟꯗꯨꯅ ꯇꯥꯔꯛꯂꯤꯕ ꯃꯄꯤꯁꯤꯡ ꯑꯗꯨ ꯇꯩꯊꯣꯛꯏ ꯑꯗꯨꯒ ꯃꯧꯄ꯭ꯋꯥ ꯅꯨꯄꯥꯒ ꯄꯨꯟꯅ ꯆꯥꯛ ꯆꯥꯊꯣꯛꯃꯤꯟꯅꯔꯝꯃꯤ ꯑꯌꯨꯛꯀꯤ ꯄꯨꯡ 9 ꯇꯥꯔ ꯐꯥꯎꯕ ꯊꯔꯤꯛꯇꯤ ꯍꯧꯒꯠꯇ꯭ꯔꯤ ꯇꯥꯊꯣꯠ ꯃꯆꯥꯅꯨꯄꯤ ꯊꯔꯤꯛꯀꯤ ꯀꯥꯗ ꯆꯪꯉꯛꯏ ꯑꯗꯨꯒ ꯍꯩ ꯊꯔꯤꯛ ꯍꯧꯒꯠꯂꯨꯅꯦ ꯅꯪꯕꯣ ꯅꯪꯀꯣ ꯅꯌꯨꯝꯀ ꯑꯃꯠꯇ ꯄꯥꯟꯕ ꯈꯪꯂꯔꯣꯏꯅꯦ ꯂꯩꯁꯥꯕꯤꯅꯕꯨ ꯄꯨꯡ 9-10 ꯐꯥꯎꯕ ꯀꯅꯥꯅ ꯇꯨꯝꯅꯒꯦ ꯊꯔꯤꯛ ꯍꯛꯀꯥꯡ ꯋꯥ ꯆꯟꯗꯨꯅ ꯍꯥꯏꯔꯤ ꯏꯃꯥ ꯑꯩꯁꯤ ꯃꯤꯅꯥꯏ ꯅꯠꯇꯤꯌꯦ ꯑꯩꯕꯨ ꯉꯟꯅ ꯍꯧꯒꯠꯂꯒ ꯀꯩꯗꯧ ꯍꯥꯏꯔꯤꯅꯣ ꯍꯩ ꯅꯪꯁꯤ ꯅꯨꯄꯤꯅꯤ ꯅꯣꯡꯃꯇꯁꯨ ꯁꯨꯃꯥꯡ ꯋꯥꯏꯒꯁꯦ ꯇꯩꯊꯣꯛꯄ ꯌꯥꯏꯅꯦ ꯑꯩꯗꯤ ꯀꯩꯗꯧꯕꯒꯤ ꯋꯥꯏ ꯇꯩꯗꯣꯏꯕ ꯑꯩꯈꯣꯏꯒꯤꯗꯤ ꯊꯕꯛ ꯇꯧꯅꯕ ꯃꯤꯅꯥꯏ ꯑꯃ ꯂꯩꯔꯤꯁꯤꯗꯤ ꯑꯁꯤꯅ ꯃꯔꯥꯏ ꯇꯧꯖꯁꯅꯤ ꯊꯔꯤꯛ ꯅꯪꯀꯣ ꯅꯌꯨꯝꯒ ꯄꯥꯟꯅꯤ ꯍꯥꯏꯕ ꯏꯃꯥ ꯊꯥꯖꯗ꯭ꯔꯦꯀꯣ ꯏꯃꯥ ꯀꯩꯒꯤꯅꯣ ꯌꯨꯝ ꯄꯥꯟꯕ ꯈꯪꯂꯣꯏ ꯍꯥꯏꯔꯤꯁꯤꯕꯣ ꯀꯃꯥꯏꯅꯕꯨ ꯈꯪꯗꯣꯏꯅꯣ ꯆꯥꯛ ꯊꯣꯡꯕ ꯍꯥꯏꯔ ꯍꯩꯇꯦ ꯏꯃꯨꯡꯒꯤ ꯊꯕꯛ ꯏꯪꯈꯥꯡ ꯑꯃꯇꯁꯨ ꯍꯩꯇꯅ ꯀꯃꯥꯏꯅ ꯃꯤꯒꯤ ꯃꯌꯨꯝ ꯑꯗꯨꯗ ꯃꯧ ꯑꯣꯏꯔꯨꯒꯦ ꯍꯥꯏꯔꯤꯅꯣ ꯑꯁ ꯑꯗꯨꯒꯤꯕꯨ ꯀꯣꯛ ꯃꯤꯅꯥꯏ ꯑꯃ ꯊꯝꯃꯒ ꯂꯣꯏꯔ ꯄꯣꯠꯇꯨꯕꯨ ꯀꯌꯥꯗ ꯂꯥꯏꯅ ꯍꯥꯏꯔꯤꯅꯦ ꯌꯦꯡꯉꯨ ꯌꯨꯝ ꯄꯥꯟꯕ ꯍꯥꯏꯕꯁꯦ ꯇꯨꯔꯦꯜ ꯂꯩꯉꯣꯏꯗꯒꯤ ꯍꯦꯟꯅ ꯀꯨꯞꯄꯤ ꯍꯥꯏꯅ ꯍꯥꯏꯅꯔꯤꯕꯅꯤ ꯌꯥꯔꯦ ꯏꯃꯥꯗꯤ ꯀꯌꯥꯝ ꯐꯔꯗꯅꯣ ꯍꯩ ꯅꯪꯀꯣ ꯅꯪ ꯑꯩꯅ ꯍꯥꯏꯕꯤꯗꯦ ꯍꯥꯏꯁꯤꯅꯤ ꯐꯅꯕ ꯍꯥꯏꯔꯁꯨ ꯂꯧꯗꯦꯕ ꯃꯁꯤꯒꯤ ꯑꯉꯥꯡꯁꯦ ꯑꯩ ꯅꯪꯒ ꯉꯥꯡꯅꯕ ꯉꯝꯖꯄꯣꯟꯇꯦ ꯑꯁꯤ ꯍꯥꯏꯗꯨꯅ ꯇꯥꯊꯣꯠꯇꯣ ꯃꯆꯥꯅꯨꯄꯤꯒꯤ ꯀꯥꯗꯒꯤ ꯊꯣꯛꯈꯤꯔꯝꯃꯤ ꯊꯔꯤꯛ ꯃꯆꯤꯟꯗ ꯃꯊꯟꯇ ꯁꯣꯟꯖꯩ ꯑꯩꯕꯨ ꯌꯨꯝ ꯄꯥꯟꯕ ꯈꯪꯂꯣꯏ ꯀꯥꯏꯅ ꯑꯩꯅ ꯀꯣꯏꯔꯤꯁꯦ ꯅꯨꯄꯥ 5ꯅꯤꯁꯦ ꯃꯣꯏꯅꯗꯤ ꯈꯪꯗ꯭ꯔꯤꯕ ꯑꯩꯅ ꯁꯛ ꯈꯔ ꯃꯨꯕꯁꯤꯗ ꯀꯥꯟꯅꯗꯦꯗ ꯑꯃꯨꯛꯇ ꯇꯨꯝꯈꯤꯒꯦ ꯑꯁꯤ ꯍꯥꯏꯗꯨꯅ ꯊꯔꯤꯛꯇꯣ ꯑꯃꯨꯛ ꯇꯨꯝꯁꯤꯜꯂꯝꯃꯤ ꯅꯣꯡꯃ ꯁꯨꯝ ꯍꯧꯈꯤꯕꯅ ꯊꯥ ꯑꯃꯃꯨꯛ ꯍꯧꯖꯤꯟꯈ꯭ꯔꯦ ꯇꯥꯊꯣꯠꯅ ꯂꯥꯡꯂꯦꯟ ꯃꯆꯤꯟ ꯃꯅꯥꯎꯗ ꯑꯣꯠꯄꯁꯨ ꯍꯦꯟꯒꯠꯂꯛꯂꯝꯃꯤ ꯇꯥꯊꯣꯠ ꯂꯩꯁꯥꯔꯤꯉꯩꯗꯒꯤ ꯍꯧꯅ ꯂꯥꯏ ꯁꯥꯟꯅꯕ ꯌꯥꯝꯅ ꯍꯩꯔꯝꯃꯤ ꯃꯤꯒꯤ ꯃꯌꯨꯝꯗ ꯂꯥꯏ ꯐꯠꯇꯕ ꯊꯥꯖꯤꯟꯗꯨꯅ ꯏꯃꯨꯡ ꯀꯌా ꯈꯠꯅꯍꯟꯗꯨꯅ ꯇꯧꯈ꯭ꯔꯕꯅꯤ ꯌꯨꯝ ꯄꯥꯜꯂꯛꯂꯕ ꯃꯇꯨꯡꯗ ꯆꯍꯤ ꯀꯌా ꯂꯦꯞꯂꯨꯔꯕꯅꯤ ꯑꯗꯨꯕꯨ ꯍꯧꯖꯤꯛꯅ ꯍꯧꯅꯅ ꯑꯃꯨꯛ ꯂꯥꯏ ꯁꯥꯟꯅꯕ ꯍꯧꯔꯛꯂꯝꯃꯤ ꯅꯣꯡꯃ ꯂꯝꯕꯤꯗ ꯃꯧ 2 ꯈꯛ ꯋꯥꯔꯤ ꯁꯥꯟꯅ ꯂꯥꯛꯂꯝꯃꯤ ꯏꯆꯦ
ꯍꯟꯗꯛꯁꯦ ꯑꯩꯈꯣꯏꯒꯤ ꯏꯃꯨꯡꯁꯦ ꯈꯠꯅꯕꯗ ꯀꯔꯤꯅꯣꯃ ꯇꯧꯔꯦ ꯍꯥꯏꯕ ꯍꯥꯟꯅꯗꯤ ꯁꯨꯃꯥꯏꯅ ꯑꯃꯨꯛꯇ ꯐꯥꯎꯕ ꯇꯧꯈꯤꯗ꯭ꯔꯤ ꯊꯥꯕꯜꯂꯦ ꯅꯪꯒꯤꯁꯦ ꯍꯥꯟꯅ ꯑꯩꯒꯤ ꯌꯨꯝꯗ ꯇꯧꯈꯤꯕꯗꯨꯒ ꯆꯞ ꯃꯥꯟꯅꯕ ꯃꯥꯜꯂꯤꯅꯦ ꯅꯣꯏꯒꯤ ꯃꯅꯤꯡꯊꯣꯡ ꯑꯗꯨꯗ ꯃꯤ ꯑꯃꯅ ꯆꯠꯄꯒꯤ ꯃꯑꯣꯡꯒꯗꯤ ꯇꯧꯗ꯭ꯔꯣ ꯇꯧꯔꯤꯕꯅꯤ ꯏꯆꯦ ꯅꯨꯃꯤꯗꯥꯡꯒꯤ ꯃꯤꯁꯛ ꯃꯤꯔꯥꯎꯈꯣꯟ ꯇꯥꯗ꯭ꯔꯕ ꯃꯇꯝ ꯑꯗꯨꯗ ꯃꯤ ꯃꯥꯟꯕ ꯑꯃ ꯆꯠꯄꯒꯨꯝ ꯇꯧꯔꯤꯕꯅꯤ ꯊꯥꯕꯜꯂꯦ ꯅꯪꯒꯤꯁꯦ ꯑꯩꯈꯣꯏꯒꯤꯗ ꯍꯥꯟꯅ ꯇꯧꯔꯝꯕ ꯑꯗꯨꯒ ꯆꯞ ꯍꯦꯛ ꯃꯥꯟꯅꯩ ꯏꯆꯦ ꯑꯗꯨꯗꯤ ꯏꯆꯦ ꯍꯣꯏꯒꯤꯗꯤ ꯍꯧꯖꯤꯛꯇꯤ ꯐꯔꯕꯣ ꯐꯔꯦ ꯃꯃꯥꯡꯒꯤ ꯏꯆꯦ ꯑꯃꯥꯏꯕꯤ ꯑꯌꯦꯡꯕꯤꯗꯣ ꯑꯗꯨꯅ ꯂꯥꯏ ꯈꯨꯔꯝꯕꯗꯒꯤ ꯐꯈ꯭ꯔꯦ ꯍꯧꯖꯤꯛꯇꯤ ꯑꯗꯨꯗꯤ ꯑꯩꯈꯣꯏꯒꯤꯁꯨ ꯑꯃꯨꯛꯇ ꯈꯨꯔꯨꯝꯕꯤꯅꯕ ꯍꯥꯏꯃꯤꯟꯅꯔꯨꯁꯤ ꯏꯆꯦ ꯍꯣꯏ ꯍꯣꯏ ꯍꯣꯔꯦꯟ ꯍꯥꯏꯔꯨꯔꯁꯤ ꯅꯨꯡꯁꯥ ꯂꯩꯊꯔꯛꯂꯕ ꯃꯇꯝꯗꯅꯤ ꯇꯥꯊꯣꯠꯀ ꯊꯥꯔꯤꯛꯀꯗꯣ ꯑꯅꯥꯟꯕ ꯐꯤꯔꯣꯜ ꯁꯦꯠꯇꯨꯅ ꯊꯣꯛꯂꯛꯏ ꯃꯄꯥꯟꯗꯒꯤ ꯇꯥꯊꯣꯠꯅ ꯂꯥꯡꯂꯦꯟ ꯂꯥꯡꯂꯦꯟ ꯃꯄꯥꯟꯗ ꯑꯃꯨꯛꯇ ꯊꯣꯛꯂꯛꯎ ꯅꯪ ꯂꯥꯡꯂꯦꯟ ꯏꯃꯨꯡꯗꯒꯤ ꯊꯣꯛꯂꯛꯏ ꯑꯗꯨꯒ ꯀꯔꯤ ꯍꯥꯏꯒꯦ ꯏꯃꯥ ꯑꯩꯈꯣꯏ ꯀꯩꯊꯦꯜꯗ ꯆꯠꯂꯨꯈꯤꯒꯦ ꯅꯪ ꯌꯨꯝꯁꯦ ꯐꯖꯅ ꯁꯪꯉꯝꯃꯨ ꯑꯩꯈꯣꯏ ꯍꯜꯂꯛꯄꯗ ꯌꯨꯝꯗꯒ ꯂꯩꯔꯝꯗ꯭ꯔꯕꯗꯤ ꯅꯪ ꯀꯌꯥ ꯅꯥꯇꯩ ꯆꯥꯔꯣꯏꯀꯣ ꯑꯁꯤ ꯍꯥꯏꯔꯝꯗꯨꯅ ꯃꯃꯥ ꯃꯆꯥ ꯑꯗꯨ ꯊꯣꯡꯒꯥꯜꯂꯣꯝꯗ ꯊꯣꯛꯈꯤꯔꯝꯃꯤ ꯉꯥꯛꯇꯪ ꯂꯩꯔꯕ ꯃꯇꯨꯡ ꯇꯥꯊꯣꯛꯀ ꯊꯥꯔꯤꯛꯀꯗꯣ ꯊꯣꯡꯒꯥꯜꯂꯣꯝꯗꯒꯤ ꯆꯪꯉꯛꯏ ꯇꯥꯊꯣꯠꯅ ꯏꯪꯈꯣꯜ ꯑꯗꯨꯗ ꯌꯦꯡꯂꯨꯕ ꯃꯇꯝꯗꯗꯤ ꯁꯟ ꯑꯅꯤꯅ ꯊꯥꯔꯤꯕ ꯏꯟꯖꯥꯡ ꯅꯥꯄꯤꯁꯤꯡ ꯑꯗꯨ ꯆꯥꯊꯣꯛꯇꯨꯅ ꯂꯩꯔꯝꯃꯤ ꯇꯥꯊꯣꯠ ꯃꯆꯤꯟꯗ ꯁꯥꯎꯅ ꯁꯣꯜꯂꯤ ꯈꯪꯗꯅ ꯅꯪ ꯂꯩꯇ ꯂꯩꯔꯝ ꯃꯤ ꯎꯁꯤꯠꯇꯕꯒꯁꯨ ꯁꯥꯔꯗꯅ ꯇꯥꯊꯣꯠꯀ ꯊꯥꯔꯤꯛꯀ ꯆꯪꯗꯨꯅ ꯁꯟ ꯑꯗꯨ ꯍꯣꯏꯗꯣꯛꯂꯝꯃꯤ ꯇꯥꯊꯣꯠ ꯁꯨꯃꯥꯡꯗꯒꯤ ꯁꯥꯎꯅ ꯂꯧꯔꯛꯏ ꯂꯥꯡꯂꯦꯟ ꯂꯥꯡꯂꯦꯟ ꯊꯣꯛꯂꯛꯎ ꯂꯥꯎ ꯂꯥꯡꯂꯦꯟꯁꯨ ꯀꯧꯕ ꯇꯥꯗꯨꯅ ꯃꯄꯥꯟꯗ ꯊꯣꯛꯂꯛꯏ ꯇꯥꯊꯣꯠ ꯂꯥꯡꯂꯦꯟꯒꯤ ꯂꯋꯥꯏ ꯂꯨꯇꯣꯟꯗ ꯍꯦꯛꯇ ꯂꯥꯛꯏ ꯅꯪꯕꯨ ꯑꯩꯅ ꯀꯔꯤ ꯍꯥꯏꯔꯝꯒꯦ ꯏꯃꯨꯡ ꯑꯗꯨꯗ ꯀꯔꯤ ꯇꯧꯔꯒ ꯂꯩꯔꯤꯅꯣ ꯅꯪ ꯑꯩꯕꯨ ꯎꯁꯤꯠꯇꯕ ꯅꯠꯇ꯭ꯔꯣ ꯏꯃꯥ ꯑꯩꯅ ꯀꯔꯤ ꯇꯧꯔꯒꯦ ꯏꯕꯦꯝꯃ ꯁꯛ ꯐꯖꯕꯤꯗꯤ ꯏꯃꯨꯡꯗ ꯃꯀꯦ ꯁꯦꯝꯂꯤꯀꯥꯟꯗ ꯎꯍꯧꯕꯤꯔꯝꯃꯔꯣꯏ ꯏꯪꯈꯣꯜ ꯑꯁꯤꯗ ꯁꯟ ꯆꯪꯂꯤꯕꯁꯦ ꯂꯥꯡꯂꯦꯟꯅ ꯏꯪꯈꯣꯜ ꯑꯗꯨꯗ ꯌꯦꯡꯂꯨꯕꯗꯗꯤ ꯀꯣꯕꯤꯁꯤꯡ ꯑꯗꯣ ꯁꯟ ꯆꯪꯗꯨꯅ ꯅꯩꯊꯠꯂꯝꯃꯤꯕꯁꯤꯡ ꯑꯗꯣ ꯃꯍꯥꯛꯁꯨ ꯎꯔꯤ ꯅꯪ ꯑꯁꯤ ꯅꯪꯅ ꯀꯔꯤꯁꯨ ꯇꯧꯗꯦ ꯍꯥꯏꯒꯦꯔꯣ ꯑꯩꯅ ꯆꯠꯂꯝꯗꯥꯏꯗ ꯅꯪꯉꯣꯟꯗ ꯀꯔꯤ ꯍꯥꯏꯔꯝꯒꯦ ꯑꯩꯕꯨ ꯎꯁꯤꯠꯇꯕꯒ ꯁꯥꯔꯗꯅ ꯃꯤꯅꯥꯏ ꯅꯨꯄꯤ ꯈꯪꯉꯤꯗꯅ ꯅꯪ ꯑꯁꯤ ꯍꯥꯏꯗꯨꯅ ꯇꯥꯊꯣꯠ ꯂꯥꯡꯂꯦꯟꯒꯤ ꯃꯁꯝ ꯑꯗꯨ ꯂꯥꯝꯗꯨꯅ ꯐꯣꯏ ꯊꯥꯔꯤꯛꯁꯨ ꯃꯃꯥꯒꯤ ꯃꯤꯆꯪ ꯆꯪꯗꯨꯅ ꯃꯍꯥꯛꯁꯨ ꯐꯨꯕ ꯑꯗꯨ ꯌꯥꯎꯁꯤꯜꯂꯤ ꯂꯥꯡꯂꯦꯟ ꯆꯩꯅꯥꯈꯣꯜ ꯈꯥꯡꯕ ꯉꯝꯗ꯭ꯔꯗꯨꯅ ꯀꯞꯇꯨꯅ ꯍꯥꯏꯖꯔꯛꯏ ꯏꯃꯥ ꯁꯝꯁꯦ ꯑꯃꯨꯛꯇ ꯊꯥꯗꯣꯛꯄꯤꯌꯨ ꯑꯩ ꯅꯥꯕꯅ ꯈꯥꯡꯕ ꯉꯝꯗ꯭ꯔꯦ ꯏꯃꯥꯕꯨ ꯑꯃꯨꯛꯇ ꯈꯥꯡꯕꯤꯌꯨ ꯂꯥꯡꯂꯦꯟꯅ ꯐꯅ ꯍꯥꯏꯖꯔꯕꯁꯨ ꯊꯃꯣꯏ ꯀꯟꯕꯤ ꯃꯃꯥ ꯃꯆꯥꯗꯨꯗꯤ ꯂꯥꯡꯂꯦꯟ ꯍꯥꯏꯔꯤꯕꯗꯨ ꯃꯋꯥ ꯂꯧꯗꯦ ꯃꯃꯥ ꯃꯆꯥ ꯑꯗꯨ ꯂꯥꯡꯂꯦꯟꯗ ꯐꯨꯕ ꯌꯥꯕ ꯐꯨꯔꯝꯂꯒ ꯏꯃꯨꯡꯗ ꯆꯪꯈꯤꯔꯝꯃꯤ ꯑꯁꯨꯝꯅ ꯅꯨꯃꯤꯠ ꯑꯗꯨꯁꯨ ꯍꯧꯈ꯭ꯔꯦ ꯑꯌꯨꯛꯅꯤ ꯇꯥꯊꯣꯠ ꯃꯥꯡꯒꯣꯟꯗꯒꯤ ꯂꯧꯔꯛꯏ ꯆꯥ ꯑꯗꯨꯕꯨ ꯍꯧꯖꯤꯛ ꯐꯥꯎꯕ ꯂꯣꯏꯗ꯭ꯔꯤꯕꯣ ꯂꯣꯏꯔꯦ ꯏꯃꯥ ꯄꯨꯊꯣꯛꯆꯔꯛꯑꯒꯦ ꯂꯥꯡꯂꯦꯟ ꯏꯃꯨꯡ ꯑꯗꯨꯗꯒꯤ ꯆꯥ ꯄꯨꯊꯣꯛꯇꯨꯅ ꯊꯣꯛꯂꯛꯏ ꯏꯃꯥ ꯆꯥꯁꯤꯗ ꯂꯩꯔꯦ ꯊꯝꯃꯣ ꯑꯗꯨꯗ ꯆꯪꯈ꯭ꯔꯣ ꯑꯗꯨꯒ ꯅꯁꯛꯇꯣ ꯌꯦꯡꯅꯤꯡꯗꯦ ꯂꯥꯡꯂꯦꯟꯁꯨ ꯏꯃꯨꯡꯗ ꯆꯪꯈꯤ ꯇꯥꯊꯣꯠ ꯃꯄꯥꯟꯗꯒꯤ ꯑꯃꯨꯛ ꯂꯧꯔꯛꯏ ꯂꯥꯡꯂꯦꯟ ꯂꯥꯡꯂꯦꯟ ꯊꯣꯛꯂꯛꯎ ꯂꯥꯎ ꯂꯥꯡꯂꯦꯟ ꯏꯃꯨꯡꯗꯒꯤ ꯊꯣꯛꯂꯛꯏ ꯑꯗꯨꯒ ꯏꯃꯥ ꯀꯔꯤ ꯍꯥꯏꯕ ꯂꯣꯏꯗ꯭ꯔꯤꯉꯩꯗ ꯇꯥꯊꯣꯠꯅ ꯆꯥ ꯑꯁꯥꯕꯗꯣ ꯂꯥꯡꯂꯦꯟꯒꯤ ꯃꯃꯥꯏ ꯑꯗꯨꯗ ꯍꯩꯖꯤꯜꯂꯤ ꯑꯗꯨꯒ ꯆꯥ ꯑꯁꯤꯕꯨ ꯑꯁꯨꯃꯥꯏꯅ ꯀꯅꯥ ꯂꯣꯟꯅꯒꯦ ꯁꯤꯒꯤ ꯆꯥꯁꯤꯗꯤ ꯅꯃꯥ ꯑꯁꯤꯕꯗꯨꯗ ꯄꯤꯊꯛꯎꯁꯣ ꯈꯪꯂꯕ꯭ꯔꯥ ꯑꯁꯤ ꯍꯥꯏꯔꯝꯗꯨꯅ ꯇꯥꯊꯣꯠꯇꯨ ꯁꯥꯎꯅ ꯏꯃꯨꯡꯂꯣꯝꯗ ꯆꯪꯈꯤꯔꯝꯃꯤ ꯅꯨꯡꯁꯥ ꯂꯩꯊꯔꯛꯂꯕ ꯃꯇꯝꯅꯤ ꯇꯥꯊꯣꯠ ꯂꯩꯍꯥꯎ ꯍꯣꯏꯗꯂꯛꯂꯝꯃꯤ ꯁꯨꯃꯥꯡꯗꯒꯤ ꯇꯥꯊꯣꯠꯅ ꯂꯩꯍꯥꯎꯕꯨ ꯀꯧꯔꯝꯃꯤ ꯂꯩꯍꯥꯎ ꯀꯅꯥꯒꯨꯝꯕ ꯑꯃꯅ ꯀꯧꯕꯒꯨꯝ ꯇꯧꯏ ꯍꯥꯏꯗꯨꯅ ꯃꯄꯥꯟꯗ ꯊꯣꯛꯂꯛꯏ ꯇꯥꯊꯣꯠ ꯅꯪ ꯂꯥꯛꯏꯔꯣ ꯀꯥꯈꯠꯂꯛꯎ ꯑꯩꯗꯤ ꯀꯅꯥ ꯃꯥꯜꯂꯨꯔꯦꯗꯅ ꯍꯣꯏ ꯑꯩꯁꯦ ꯏꯆꯦ ꯍꯣꯏꯗꯁꯨ ꯂꯥꯛꯇꯕ ꯀꯨꯏꯔꯦ ꯍꯥꯏꯗꯅ ꯊꯕꯛ ꯂꯩꯇ꯭ꯔꯤꯉꯩꯁꯤꯗ ꯂꯥꯛꯏꯅꯤ ꯍꯣꯏꯅꯦ ꯁꯦ ꯐꯤꯗꯥꯁꯤꯗ ꯍꯥꯟꯅ ꯑꯃꯨꯛꯇ ꯐꯝꯈꯣꯁꯦ ꯇꯥꯊꯣꯠꯁꯨ ꯐꯤꯗꯥ ꯑꯗꯨ ꯂꯧꯗꯨꯅ ꯐꯝꯃꯤ ꯇꯥꯊꯣꯠ ꯅꯪꯗꯤ ꯀꯔꯝ ꯇꯧꯔꯤ ꯅꯨꯡꯉꯥꯏꯔꯤꯕ꯭ꯔꯣ ꯇꯥꯊꯣꯠ ꯏꯍꯩ ꯍꯩꯅꯗꯕ ꯃꯑꯣꯡꯗ ꯑꯁ ꯀꯔꯥꯏꯗꯒꯤ ꯅꯨꯡꯉꯥꯏꯕꯅꯣꯗ ꯏꯆꯦ ꯀꯔꯤꯅꯣ ꯇꯥꯊꯣꯠ ꯅꯪꯅ ꯍꯥꯏꯔꯤꯕꯗꯨꯕꯣ ꯏꯆꯦꯗꯤ ꯄꯥꯎꯒ ꯑꯃꯠꯇ ꯍꯦꯛ ꯇꯥꯗ꯭ꯔꯦꯅꯦ ꯂꯥꯡꯂꯦꯟ ꯃꯆꯤꯟ ꯃꯅꯥꯎ ꯑꯗꯨꯗꯤ ꯌꯥꯝꯅ ꯐꯕꯗꯥꯏꯅꯦ ꯑꯁ ꯀꯗꯥꯏꯗꯒꯤ ꯐꯕꯅꯣꯗ ꯏꯆꯦ ꯊꯕꯛ ꯑꯃꯅ ꯑꯃꯠꯇ ꯁꯨꯅꯤꯡꯗ꯭ꯔꯕꯖꯥꯠꯅꯤ ꯑꯩꯗꯤ ꯃꯈꯣꯏ ꯑꯅꯤꯁꯦ ꯍꯦꯛ ꯎꯕꯒꯅꯦ ꯈꯣꯏꯗꯧꯁꯦ ꯍꯦꯛꯇ ꯁꯥꯎꯅꯤꯡꯕ ꯂꯩꯍꯥꯎ ꯃꯊꯟꯇ ꯃꯆꯤꯟꯗ ꯁꯣꯟꯖꯩ ꯆꯨꯝꯃꯤꯗꯅ ꯃꯤꯅ ꯍꯥꯏꯅꯕꯁꯤꯗꯤ ꯇꯥꯊꯣꯠ ꯃꯌꯦꯛ ꯁꯦꯡꯅ ꯇꯥꯍꯧꯗꯕ ꯑꯗꯨꯗ ꯀꯔꯤ ꯍꯥꯏꯕꯅꯣ ꯏꯆꯦ ꯀꯔꯤꯁꯨ ꯍꯥꯏꯗꯦꯗ ꯃꯈꯣꯏ ꯑꯅꯤ ꯑꯗꯨ ꯉꯥꯏꯍꯥꯛ ꯋꯥꯔꯤ ꯁꯥꯅꯩ ꯇꯥꯊꯣꯠꯅ ꯑꯗꯨꯗꯤ ꯏꯆꯦ ꯅꯅꯥꯎꯁꯨ ꯑꯃꯨꯛ ꯆꯠꯂꯒꯦ ꯍꯌꯦꯡ ꯀꯣꯟꯅ ꯑꯃꯨꯛ ꯂꯥꯛꯑꯒꯦ ꯍꯣꯏ
दाथोसो मयुम दहन खिरम अयुकने थारिक थेंगना हगोले अदुगा ममागी कादा चंगदुना इसौ लांगले इमा हौजि फाउ चा लोंद्रि सि करिगिनोबा नचासे चा यामना पामी खांगि नत्रो इमासो चादुबु लोंबो लोहौद्रिबो लोहौदबगिने आइने इमागी नाक्ता लागा हारिसे लोइरदि ngसाइना थखरानि दाथो चखुम लमदो सेंदुना लांगलेन बुकौइ लांगलेन लांगलेन अमुक्ता लाउ लांगलेन ताथोकी कादा चंगले करिगिनो नंग हौजि फाउ चा लोंद्रिबदि नंग आइना करि हाइगे आइना इसा नपी से हगोट्रि कांदा चा लोंदना पुसिलु हाइबा नत्रो नंग अदु यामना अनम कालिदो करिगिनो इमा कौरकनो नंगी नमाना तेइसे नंगी नमादी सीख्रबने चलो यामना थुना चादो लोलुचो चिनीदो खरा यामहलु ओइ इमा असी हाइदुना लांगलेन चखमदा चंगदुना चा लोनबा हौख्रे नोंथुल तालकने लेहाव अदो रोमा कौबी मौ अमगा वारी साना सानादुना लाक्लम करिय लांगलेनगा याइथोइगदो ताथोनो अत्पीबा होय इसे खज खरा ओतबा नते ममाइदा चा असाबा फावबा हाइजिलिबनी रमाइबेमा अतोंबी बजासे आइदिकी की हाइबसिनिको फसना कीको अतोंबी नंगमबसे ओंथोकनसु ngमख्रबजानिको इसे अतोंबी लोइनि हेक्तौबसु नते थेंबोंगी नुपी अतोंबीदो फरीदुदी होइने थेंबोंगी नुपी अतोंबीदुदी फबनिने थेंबोंगी नुपी अहनगी मचा अनिदो माना मबुक थोकी मचागुम योक्लिबदुनी ताथोल होइगुमबसिना करंबा अतोंबी ओइरबजानो हो इचे ताथोल होइगुमबिसिनी मिनुंगसि खंगदबी बुक्सेलबिपी हारिसे नमित अदसु होख्रे नौमा अहिंगी मतम अमदा लांगलेल अमदी याइथोय ताथोनो ओतपे हेलकपदगी मयुम अदुदगी चेंथोरकलम मखोय अनी खुल अदुदगी फना सांगना चेलकपदा उमंग अमा थेंगरम मचिन मनाव अनी अदो अहिंग अदुमदी उमंग अदुदा लैरगे खंदुना उजाव अमगी मखोंगदा मखोय अनी अदु पोथारमी याइथोयदी खरगा अंगांग ओइबगा लंबी सांगना लाकवा अदुदा वारादुना तुमथाखिरम लांगलेन फना कुइना तुमथाबा यारमदे अदुबो अयुक्तगी थबक वाना सुरुबना लांगलेनसु अदुमक तुमथाखिरम अहिंग अदुसु हौख्रे अयुक्नी मियाई चल्लबा नुपा अमखक मकुटा सिंगदंग अमा पाइदुना लाक्लम महाकना सुम लाकपदा मसिन मनाव अनी अदुबु उरमी नुपा अदु मचिनदा असुमना सोली कनागी मसा मसुनने उसाओसिगी मखोंगसिदा तुमदुना लैसिबो मखोइगी मओंगसे युम थादोक्तुना चलकपसु मालिने मनाक्ता फियोम अमसु लैने आई सुमाना लेबना कानर हेक्ता संगलगा हंगलगेदा असी खंदुना मियाई चल्लबा नुपा अदो लांगलेन होइना लैरिबा मनाक्ता जंगसिलै अदुगा नुपी मसा नंगबु ताब्रने लांगलेन इखंग खंगना हगोले लांगलेनगी मओंग अदुदा नुपा अदु तपना हाइदे पखकन नखोय अनीना उजाव असिगी मखादा लैबासिदा कैदौरके खंदुना हंगबा चंगलपन अदो नखोय अनीबु कदाइदगिनो लांगलेन नुपा अदुगी मओंग अदुदा खरदि कीबा फरमी अदुना महाक तपना खुमले खुरा अइखोय थांनाबा खुल असिदगिनी थांनाबा खुंदगिनेबा अदुगा मफम असिदा करमना खुरादा सेंगनमता तम लांगलेनसु सेंगनबा लैतना थोख्रिबा थौदो पुमनमक मपी ताननी ओ अदुदी नखोय अनीदी हौजिकती कदाइदि लैगनी खुरा अइखोयबु नुसिबिदुना चंगजफम अमतदि बिबियो अइखोयगिने हाइबदा कनासु लैते नुपा अदु लांगलेनगी मओंग अदु नुंगाइरमदे महाकसु युमचाव अदुदा मथंता लैबनी अदुना मसिल मनाव अनीसिबु अपोकु मसागुम योक्लगे हाइना खलमी करिगी वागनी इजाना खुरा लैरिसिदि नसिना नाव नखोय अनीबु ngasiदगी अइगी इसा ओइरदबनी लाव खुरागी तुंग इनरो खुरागी युमदा चलसे मचिन मनाव अनीदो नुपा अदुगी मतुंग इने असुमना नमित हुमनी अमसा हौजिंख्रे लांगलेन मचिन मनावदी नुपा अदुना नुसीना मचागुमना तौबिरमी असोमदना लांगलेन मचिन मनाव अनीना मयुम थादोक्तुना चेनखिबा अदु खुलगी मियाम खंगनरकलमी अदुना खुलगी नुपा नुपी सिंग अदु तथोकी मयुम अदुदा थोमजिलकलमी नुपी अमना यम सिबो कना कना लेगे अमुता थौलो ताथोत मपाना थौले अदुगा मयाम करी लैबिरबगे यम सिदा लापिरिबसिबो
Hay ta thot karigino nangna langlen masin manawbo yumsidagi tanthokhribase kaino adubo ainero laining dre na sakhraga aingonda taine biribadubo karigi nangonda taine rodino nangna masin manaw ado otpa hemenbadagi leiba ngamdradana chakhriba natro aikhoisu nangna langlenda otpa mayamdo aikhoisu khanglibani ta thot nang sinapini ko adusu mama hui hodong phawbada masa nusiba khangbani nanggo mikayasnani nupi samajbu senthalibase ta thot nganglibado mangonda natagumna haiba mayam ado thawaina tade nupi amana isina haiduna so karisu kanaroi ikai khangadaba mamai nate madugi mahutta makhoisu yum asidagi tanthokhigadabani mayam adasu hairi tanthokhigadabani nupi aduna makhadare ta thot yumse hausimak thadotuna chakhigadabani ta thot karisu khomdana imungda changki aduga makhutta khaw ama paiduna thogli thariksu mamagi matong induna thogli makhoi ani ado karisu hairamdana thonggaramda thokhiram kayada manga haigakraba minone mamingadi ta thot kaina mingtani mana tholiba masadadi athotpa maset ama phau yaudi tilamba miyam adusu yumadu solon salamdana masa masagi mayumda hanakhiram asanna tha ama mahaujingkhre khul adudagi sakhen kauba nupa ama saleiram sakhen mama masa khakta leibani ayukni mama masa ani ado cha thakna wari sanarami mama lingjal achauba nang sibo kamaina ngangna doino aibo asuk wakhal ta debasibo kari noima aina kaidorge nang kari su tawde na khalini ne nang ko nang pharidori ba masani nang mama agi awabu bo hek khangdiba ima matam khita dingai ko ba ai ima na haibado pangthoke ba nama aina sikra kanduda oirini nang na nupi pusilak tawri basi asi haiduna lingjal do imungda changkhiram ekhoi ma sidi go pura mamawda ngawbu kinum tawri hainari kanduda mataw thoiba ado thonggaramdagi changle itaw lairo changolo hoi itaw laini adude agi ka do ina famrasi asi haiduna makhoi ani ado sakhengi ka da puna changminare kari lerege nang laisibo thabak litrade lakya da boida adina te nang la ekta lakusida sumhangbani da horen nupi amuta unurse hagi laini nangbo ngahanda sunatro unari dubo kari tabu koi ningi nupi no khangde chaksawo nupi koi dia de saksa de koi asam nang hak wari wadai sanaraba matungda thoi bisu mayumda hankirami nongthil talakni thadoi langle khungi pokri asawba dudala ami thoi baga sakhen geso ngaiduna leirami la ehida mama nabi su yawra iba male sakhen haipe nong khalaktu ni yenglu langlangi phajaraba maithong ningdu yeina sangliba masam tangoraba kusu aduda amuba masugi phuri hangama pan machugi phanek amadi oidi cheriba na chomaduna amuka sumagule hankre sakhen napi amatada mamina hanna amu phau yenglutribani adebu langlangi phajaraba sakta matudadi mamit ani aduna tanan na yeng ta thoiba kayam kuirage kuiji sakhen di langlen bu mamit kup ta khayeng dirale langlen sakhen gi mit yenga do hainaduna nakal amada lei thoktuna le ekhoi dauni mamingna sakhen kaubani ibung sakhen de minga sakayam na chanai aigina thadoi aduga ekhoi itagina langle adudi thadoi ekhoi ni asomda phamdurasi hoi langlen nangak tang leramo langlen do hoi haibugu mangak tunomi thoibaga thadoi ga do ukhung amada phamduna wari sanari thadoi langlen sibu nupa koibro koi de mi isam chamna leibani adugi wakhang ga leramo nangi se langlen amu pam iro thadoi nangi kosi kopido amu hauraba haudeda sam haibani asongdana sakhen do langlengi manak oirapna pham somgi mingdo bo langlen haibani ko hoi sakhen thamoi de leiri bonung siba do hongtok lagi haina khali langlen ai nangbo thamoi seng nungsi langlen su sakhen bo ahan bo uba mikopta apam nusi poklami aduna sakhen nungsi haibado mahak su yaning lami adubu machina thokni yari heba wahai simadi mahak ikai bana hairamde asuna namit adustu hawkre langlenga sakhen ga so nungsi narak lami
Namit ado unasi haina thanaki ba oiramale sakhen ado khulgi pukri adu dangai duna leirami langlen silaktuna sakhen na leiriba mafam adu da sangsilai ta sakhen kayam kuirage nghaktang oiri sakhen da phami banakal adu da langlen safam thare langlen ekhoi ni lohulase ta sakhen aiso ta sakhen na haibada aisu yarage hayeng yomda ahan thabirao sakhen harau bana pankhe lekhidre ayukni lingjel asa atha khara puduna langlengi mayum dalaklam lingjel ga langlengi mapa oiriba aduga wari sanaram dada aidi lohong bose khara thujin sedalai hoini inauna haibdo adum pangthoklasi aigi de iya to yare namit thaban aphaba ama yenga pangthoklasi napa mayum napi mayum yana rabada lohong ba adaso chawnu hunglam asimna langlel amadi sakhen nungai na pan kirami